ꯀꯃꯥꯏꯅ ꯌꯦꯡꯉꯤ ꯍꯥꯏꯕꯁꯤꯗ ꯑꯁꯨꯃꯥꯏꯅ ꯌꯦꯡꯉꯤ ꯀꯥꯏꯕ ꯋꯥꯍꯩꯁꯦ ꯍꯥꯏꯅꯤꯡꯗ꯭ꯔꯦ꯫ ꯃꯔꯝꯗꯤ ꯚꯦꯔꯤ ꯁꯣꯛ꯫ ꯉꯔꯥꯡꯁꯦ ꯑꯩ ꯄꯤ ꯇꯥꯈꯤꯕ ꯈꯪꯍꯧꯗꯦꯕ꯫ ꯉꯔꯥꯡꯁꯤ ꯑꯗꯨꯛꯀꯤ ꯃꯇꯤꯛ ꯊꯃꯣꯏ ꯁꯣꯛꯄ ꯍꯥꯏꯇꯥꯔꯦ꯫ ꯐ꯭ꯔꯤꯗꯝ ꯐꯥꯏꯇꯔ ꯑꯃ, ꯑꯗꯨꯁꯨ ꯀꯔꯝꯕ ꯁꯟ ꯒꯥꯔꯤꯒꯤ ꯃꯇꯝꯗꯒꯤ ꯍꯧꯅ CM ꯑꯣꯏꯔꯛꯑꯕ, 15 ꯌꯔꯁ ꯃꯅꯤꯄꯨꯔꯁꯤꯗ, ꯃꯅꯤꯄꯨꯔꯒꯤ ꯆꯤꯡ ꯇꯝ ꯄꯨꯝꯅꯃꯛꯁꯤ ꯅꯨꯡꯁꯤꯅꯅ ꯊꯣꯡ ꯑꯃꯠꯇ ꯃꯥꯟꯅꯅ ꯂꯩꯃꯤꯟꯅꯅꯕ ꯍꯣꯠꯅꯕꯗ ꯑꯗꯨꯛꯀꯤ ꯃꯇꯤꯛ ꯑꯆꯧꯕ ꯊꯧꯗꯥꯡ ꯂꯧꯔꯛꯄ, ꯑꯗꯨꯒ INAꯒꯤ ꯑꯦꯛꯇꯤꯚ ꯃꯦꯝꯕꯔ ꯑꯃꯁꯨꯅꯦꯕ ꯃꯥꯁꯦ꯫ ꯑꯗꯨꯅꯅꯦꯕ ꯃꯥ ꯐ꯭ꯔꯤꯗꯝ ꯐꯥꯏꯇꯔ ꯍꯥꯏꯔꯤꯁꯤ꯫ ꯅꯣꯠ ꯑꯣꯟꯂꯤ CM, ꯃꯥ ꯃꯇꯝꯗꯨꯒꯤ CM ꯈꯛ ꯅꯠꯇꯦꯕ꯫ INAꯒꯤ ꯃꯥꯁꯤ ꯑꯦꯛꯇꯤꯚ ꯃꯦꯝꯕꯔ ꯑꯃ ꯑꯣꯏꯗꯅ ꯀꯣ, ꯑꯗꯨꯅ ꯐ꯭ꯔꯤꯗꯝ ꯐꯥꯏꯇꯔ ꯑꯁꯤꯒꯨꯝꯕ ꯑꯃ꯫ ꯑꯗꯣ ꯑꯩꯈꯣꯏꯅ ꯉꯥꯡꯅꯩ, ꯑꯩꯈꯣꯏꯅ ꯁꯨꯝ ꯃꯩꯇꯩꯁꯤꯡꯅ ꯉꯥꯡꯅꯕꯗ, ꯑꯩꯈꯣꯏꯅ ꯁꯨꯝ ꯉꯥꯡꯅꯕ, ꯂꯩꯔꯛ ꯂꯩꯌꯥꯗ ꯉꯥꯡꯅꯕꯗ, ꯃꯈꯣꯏꯅ ꯉꯔꯥꯡ ꯇꯧꯈ꯭ꯔꯤꯕ ꯔꯣꯀꯦꯠ ꯑꯦꯇꯦꯛꯁꯦ, ꯃꯁꯤ ꯃꯈꯣꯏꯒꯤꯗꯤ ꯃꯤ ꯈꯔ ꯄꯨꯟꯕ ꯃꯐꯝ ꯑꯀꯨꯡꯕ ꯑꯃꯗ ꯃꯥꯏ ꯑꯣꯟꯁꯤꯜꯂꯒ ꯀꯥꯞꯄꯗ ꯇꯥꯐꯝ ꯑꯃꯗ ꯍꯦꯛꯇ ꯇꯥꯈꯤꯕꯅꯦꯅ ꯃꯣꯏꯅ ꯂꯧꯋꯦꯕ꯫ ꯕꯠ ꯑꯩꯒꯤ ꯀꯟꯁꯦꯞꯇꯗꯤ ꯑꯩ ꯑꯗꯨ ꯂꯧꯗꯦꯕ꯫ ꯑꯩ ꯑꯗꯨ ꯂꯧꯗꯦꯕ꯫ ꯗꯥꯏꯔꯦꯛꯂꯤ ꯄꯣꯏꯟꯠ ꯇꯧꯔꯒ ꯃꯈꯣꯏꯒꯤ ꯂꯤꯗꯔ ꯀꯅꯥꯅꯣ, ꯃꯩꯇꯩꯒꯤ ꯊꯃꯣꯏ ꯁꯣꯛꯀꯗꯧꯕ, ꯃꯈꯣꯏꯒꯤ ꯑꯗꯨꯗ ꯌꯦꯡꯉꯀꯥꯟꯗ ꯐ꯭ꯔꯤꯗꯝ ꯐꯥꯏꯇꯔ ꯑꯃꯒꯤ ꯌꯨꯝꯗ ꯗꯥꯏꯔꯦꯛ ꯑꯦꯝ ꯇꯧꯔꯒ ꯑꯩꯗꯤ ꯑꯦꯇꯦꯛ ꯇꯧꯔꯛꯄꯅꯦꯅ ꯑꯩꯗꯤ ꯂꯧꯋꯦ꯫ ꯀꯔꯤꯒꯤꯗꯃꯛꯇꯅꯣ? ꯃꯁꯤ ꯇꯧꯐꯝꯁꯨ ꯊꯣꯛꯑꯦꯕ꯫ ꯃꯔꯝꯗꯤ ꯃꯈꯣꯏꯗ ꯄꯥꯏꯔꯤꯕ, ꯃꯈꯣꯏꯅ ꯄꯥꯏꯔꯤꯕ ꯍꯧꯖꯤꯛ ꯀꯩꯅꯣꯁꯤꯡꯁꯤ, ꯋꯦꯄꯟꯁꯤꯡ, ꯃꯈꯣꯏꯗ ꯄꯥꯏꯔꯤꯕ ꯁꯣꯐꯤꯁꯇꯤꯀꯦꯇꯦꯠ ꯀꯩꯅꯣꯁꯤꯡꯁꯤ ꯏꯟꯗꯤꯌꯟ ꯋꯦꯄꯟꯁ ꯑꯃꯠꯇ ꯅꯠꯇꯦ ꯍꯥꯏꯕ꯫ ꯑꯌꯥꯝꯕꯅ ꯏꯟꯗꯤꯌꯥꯒꯤ ꯌꯥꯎꯔꯤꯁꯦ ꯃꯣꯏꯅ AKꯒꯨꯝꯕ ꯀꯔꯤꯒꯨꯝꯕ SLR ꯈꯔ, ꯑꯗꯨ ꯅꯠꯇꯅ ꯑꯇꯣꯞꯄ ꯑꯗꯨꯛꯀꯤ ꯃꯇꯤꯛ ꯄꯥꯋꯔꯐꯨꯜ ꯑꯣꯏꯕ ꯃꯌꯥꯝ ꯑꯃ ꯁꯤꯖꯤꯟꯅꯔꯦꯕ꯫ ꯑꯗꯨꯗꯤ ꯑꯁꯤ ꯀꯗꯥꯏꯗꯒꯤꯅꯣ? ꯃꯁꯤ ꯍꯥꯟꯅ ꯏꯟꯗꯤꯌꯥ ꯒꯚꯔꯟꯃꯦꯟꯠꯅ ꯃꯁꯤ ꯍꯥꯟꯅ ꯌꯦꯡꯁꯤꯟꯕ ꯑꯃꯈꯛ ꯆꯪꯉꯦꯕ ꯀꯨꯞꯅ꯫ ꯃꯈꯣꯏꯒꯤ ꯈꯨꯠꯂꯥꯏꯁꯤꯡꯁꯤ ꯀꯗꯥꯏꯗꯒꯤꯅꯣ? ꯑꯗꯨꯗꯤ ꯑꯁꯤꯒꯤ ꯃꯇꯥꯡꯗꯅꯦꯕ ꯃꯈꯣꯏꯁꯤ ꯐꯣꯔꯦꯟ ꯀꯟꯇꯦꯛ ꯇꯧꯔꯦ ꯍꯥꯏꯁꯤ꯫ ꯍꯥꯏꯅꯤꯡꯗꯅ ꯍꯦꯛꯇ ꯍꯥꯏꯕ ꯅꯠꯇꯦ꯫ ꯑꯁꯤꯗ ꯑꯩꯈꯣꯏꯒꯤ ꯁꯣꯁꯤꯌꯦꯜ ꯃꯦꯗꯤꯌꯥꯗ ꯀꯩꯗ ꯃꯩꯇꯩꯁꯤꯡꯅ ꯑꯩꯈꯣꯏꯒꯤ ꯀꯩꯅꯣꯁꯤꯡ ꯍꯥꯏꯇꯥꯔꯦ, ꯑꯩꯈꯣꯏꯒꯤ ꯃꯌꯥꯝꯅ ꯍꯥꯏꯔꯤꯕꯁꯤꯡꯁꯤ ꯍꯥꯏꯅꯤꯡꯗꯅ ꯍꯦꯛꯇ ꯍꯥꯏꯕ ꯅꯠꯇꯦꯕ꯫ ꯃꯈꯣꯏꯅ ꯁꯤꯖꯤꯟꯅꯔꯤꯕ ꯈꯨꯠꯂꯥꯏ, ꯃꯈꯣꯏꯅ ꯇꯧꯔꯤꯕ ꯑꯦꯇꯦꯛ ꯁꯤꯁꯇꯦꯝ, ꯗ꯭ꯔꯣꯟꯒꯤ ꯋꯥꯔꯗ ꯗ꯭ꯔꯣꯟ ꯁꯤꯖꯤꯟꯅꯔꯒ ꯃꯊꯛꯇꯒꯤ ꯕꯣꯝꯕꯤꯡ ꯇꯧꯕ ꯍꯥꯏꯕꯁꯤꯕꯨ ꯃꯁꯤ ꯀꯩꯅꯣ ꯅꯠꯇ꯭ꯔꯣ? ꯑꯩꯈꯣꯏ ꯑꯦꯌꯔ ꯁ꯭ꯇ꯭ꯔꯥꯏꯛ ꯅꯠꯇ꯭ꯔꯣ? ꯏꯟꯇꯔꯅꯦꯁꯅꯦꯜ ꯂꯣꯗ ꯑꯦꯌꯔ ꯁ꯭ꯇ꯭ꯔꯥꯏꯛꯁꯤ ꯌꯥꯕ꯭ꯔꯥꯕ? ꯋꯥꯔ ꯀ꯭ꯔꯥꯏꯝꯅꯤ꯫ ꯃꯁꯤ ꯌꯥꯝ ꯑꯗꯨꯛꯀꯤ ꯃꯇꯤꯛ ꯆꯥꯎꯕ ꯀ꯭ꯔꯥꯏꯝ ꯑꯃꯅꯦꯕ꯫ ꯁꯤꯚꯤꯂꯤꯌꯟꯗ꯫ ꯃꯔꯝꯗꯤ ꯃꯈꯣꯏ ꯃꯁꯦꯟ ꯍꯥꯠꯅꯧꯕ꯫ ꯃꯩꯇꯩ ꯀꯨꯀꯤ ꯑꯅꯤ ꯂꯥꯟ ꯇꯧꯔꯤꯕ ꯍꯧꯖꯤꯛꯁꯦ꯫ ꯃꯩꯇꯩꯒꯤ ꯅꯍꯥꯔꯣꯟꯁꯤꯡꯒ ꯀꯨꯀꯤꯒꯤ ꯅꯍꯥꯔꯣꯟꯁꯤꯡꯒ ꯀꯥꯞꯅꯧꯕ꯫ ꯃꯩꯇꯩꯅ ꯀꯨꯀꯤꯒꯤ ꯅꯍꯥꯔꯣꯟꯁꯤꯡ ꯍꯥꯠꯂꯤ, ꯀꯨꯀꯤꯅ ꯃꯩꯇꯩꯒꯤ ꯅꯍꯥꯔꯣꯟꯁꯤꯡ ꯍꯥꯠꯂꯤ꯫ ꯑꯩꯈꯣꯏꯗ ꯀꯩꯁꯨ ꯊꯣꯏꯗꯣꯛꯅ ꯈꯟꯗꯦꯕ꯫ ꯁꯤꯚꯤꯂꯤꯌꯟ, ꯃꯤꯆꯝ, ꯄ꯭ꯔꯖꯥꯗ ꯗ꯭ꯔꯣꯟ ꯑꯦꯇꯦꯛ ꯍꯥꯏꯁꯤꯗꯤ, ꯑꯁꯤꯗꯤ ꯑꯩ ꯅꯍꯥꯟꯁꯨ ꯄꯟꯖꯈ꯭ꯔꯦ꯫ ꯑꯩꯈꯣꯏꯒꯤ ꯏꯅꯛ ꯅꯛꯄꯗ ꯁꯨꯃꯥꯏꯅ ꯄ꯭ꯔꯃꯥꯟ ꯄꯤꯕꯗꯣ, ꯃꯤꯖꯣꯔꯥꯝꯗꯒ ꯇꯧꯈꯤꯕ ꯑꯦꯌꯔ ꯁ꯭ꯇ꯭ꯔꯥꯏꯛꯅꯦꯕ ꯁꯤꯗꯤ꯫ ꯑꯦꯌꯔ ꯁ꯭ꯇ꯭ꯔꯥꯏꯛꯁꯤꯗꯤ ꯏꯟꯇꯔꯅꯦꯁꯅꯦꯜ ꯂꯣꯗ ꯌꯥꯗꯦꯕ꯫ ꯃꯔꯝꯗꯤ ꯃꯁꯤ ꯀꯩꯅꯣ ꯍꯥꯏ ꯃꯇꯝꯗ ꯃꯤꯆꯝꯗ ꯗꯥꯏꯔꯦꯛ ꯀꯩꯅꯣ ꯑꯦꯇꯦꯛ ꯇꯧꯕꯅꯦꯕ꯫ ꯑꯁꯤꯗꯅꯦꯕ ꯉꯁꯥꯏꯒꯤ ꯑꯩꯈꯣꯏꯒꯤ ꯑꯣꯖꯥ ꯙꯅꯕꯤꯔꯅ ꯁꯤꯖꯤꯟꯅꯈꯤꯕꯗꯣ꯫ ꯃꯈꯣꯏꯁꯤ ꯇꯦꯔꯣꯔꯤꯁ ꯍꯥꯏꯅ ꯂꯥꯛꯏꯁꯦ꯫ ꯍꯧꯖꯤꯛꯇꯤ ꯃꯈꯣꯏꯁꯤ ꯀꯩꯅꯣꯒ ꯑꯩꯈꯣꯏ ꯃꯤꯂꯤꯇꯦꯟꯁ ꯑꯗꯨ ꯑꯗꯥ ꯀ ꯍꯥꯏꯔꯔꯣꯏꯕ꯫ Terrorist, they are terrorist. ꯃꯔꯝꯗꯤ ꯀꯩꯒꯤꯅꯣ? ꯃꯈꯣꯏꯒꯤ ꯕꯤꯍꯦꯕꯤꯌꯔꯁꯤ ꯇꯦꯔꯣꯔꯤꯁꯅꯤ, ꯃꯈꯣꯏꯒꯤ ꯑꯦꯛꯇꯤꯚꯤꯇꯤꯁꯤ ꯇꯦꯔꯣꯔꯤꯁꯅꯦꯕ꯫ ꯑꯩꯅ ꯃꯃꯥꯡꯒꯤ ꯆꯦꯅꯦꯜꯗꯁꯨ ꯁꯨꯝ ꯊꯝꯖꯈꯤ ꯃꯤꯔꯥꯖ, ꯀꯨꯀꯤꯒꯤ ꯄ꯭ꯂꯥꯟꯁꯤ ꯌꯥꯝ ꯀꯨꯏꯔꯦꯕ꯫ ꯃꯁꯤ ꯑꯩꯈꯣꯏ ꯃꯩꯇꯩꯁꯤꯡꯅ ꯈꯪꯗꯕ, ꯃꯇꯝꯗꯨꯗ 15, 20 ꯌꯔꯁꯀꯤ ꯃꯃꯥꯡꯗꯒꯤ ꯍꯧꯅ ꯑꯩꯅ ꯏꯂꯦꯛꯇꯦꯠ ꯀꯌꯥꯗ ꯑꯩ ꯍꯥꯏꯖꯔꯛꯑꯦꯕ꯫ ꯃꯁꯤꯒꯤ ꯔꯤꯡ ꯔꯣꯗ ꯑꯃꯈꯛ ꯀꯨꯀꯤꯒꯤ ꯈꯨꯟꯁꯤꯡ ꯐꯥꯎꯅꯅꯕ ꯌꯥꯅꯅꯕ ꯁꯦꯝꯃꯤꯕ ꯔꯤꯡ ꯔꯣꯗꯁꯤ ꯃꯁꯤ ꯊꯤꯡꯕꯤꯌꯣ꯫ ꯃꯁꯤ ꯁꯔꯀꯥꯔꯅ PMGSYꯗꯁꯨ ꯄꯣꯔꯁꯟ ꯈꯔ ꯍꯥꯞꯄ ꯃꯥꯜꯂꯤ꯫ ꯃꯁꯤ ꯊꯤꯡꯕꯤꯌꯣ꯫ ꯃꯁꯤ ꯍꯦꯛ ꯂꯣꯏꯈꯤꯕ ꯃꯇꯝꯗ ꯀꯨꯀꯤꯅ ꯃꯩꯇꯩꯗ ꯑꯦꯇꯦꯛ ꯇꯧꯔꯛꯀꯅꯤ, ꯋꯥꯔ ꯇꯧꯔꯛꯀꯅꯤ ꯍꯥꯏꯁꯤ ꯌꯥꯝ ꯉꯟꯅ, ꯃꯔꯝꯗꯤ ꯑꯩꯈꯣꯏꯅ ꯐꯤꯜꯗ ꯑꯩꯈꯣꯏꯅ ꯆꯠꯆꯔꯨꯕ ꯃꯇꯝꯗ ꯏꯅꯥꯅ ꯇꯥꯔꯛꯄ, ꯏꯃꯤꯠꯅ ꯎꯔꯛꯄ ꯃꯌꯥꯝꯗꯣ ꯑꯝꯇ ꯇꯥꯈꯤꯗꯦꯕ꯫ ꯃꯇꯝꯗꯨꯒꯤ ꯑꯩꯈꯣꯏꯒꯤ ꯂꯤꯗꯔꯁꯤꯡ, ꯑꯗꯨꯒ ꯏꯂꯦꯛꯇꯦꯠꯁꯤꯡꯅ ꯑꯃꯠꯇ ꯇꯥꯈꯤꯗꯦꯕ ꯃꯤꯔꯥꯖ꯫ ꯑꯁꯤ ꯊꯃꯣꯏ ꯁꯣꯛꯄꯅꯦꯕ꯫ ꯑꯗꯨ ꯃꯈꯣꯏꯒꯤ ꯄ꯭ꯂꯥꯟꯗꯤ ꯑꯗꯨꯛꯀꯤ ꯃꯇꯤꯛ ꯀꯨꯏꯔꯦ꯫ ꯁꯤ ꯁꯝꯅ ꯍꯥꯏꯔꯕꯗ ꯑꯁꯥꯝ ꯔꯥꯏꯐꯜꯁꯤ ꯃꯅꯤꯄꯨꯔꯗ ꯂꯩꯔꯤꯁꯤ ꯆꯍꯤ ꯀꯌꯥ ꯁꯨꯔꯒꯦ? ꯆꯍꯤ ꯀꯌꯥ ꯁꯨꯔꯒꯦ? 140ꯒꯨꯝꯕ ꯁꯨꯔꯕ꯭ꯔꯥ? ꯑꯣꯖꯥ ꯙꯅꯕꯤꯔꯀꯣ? ꯀꯔꯤꯒꯤꯅꯣ ꯑꯁꯨꯛ ꯀꯨꯏꯅ? ꯃꯈꯣꯏꯁꯤꯗꯤ ꯊꯥ ꯈꯔ ꯂꯩꯔꯒ ꯊꯛ ꯊꯛ ꯁꯤꯐ ꯇꯧꯒꯗꯕꯅꯦꯕ꯫ ꯀꯔꯤꯒꯤꯅꯣ ꯑꯁꯨꯛ ꯀꯨꯏꯅ ꯂꯩꯔꯛꯏꯁꯦ? ꯃꯁꯤ ꯑꯩꯈꯣꯏꯒꯤ ꯒꯚꯔꯟꯃꯦꯟꯠꯅ ꯈꯪꯕ ꯗꯔꯀꯥꯔ ꯂꯩ, ꯑꯩꯈꯣꯏꯒꯤ ꯄ꯭ꯔꯖꯥꯁꯤꯡꯅ ꯈꯪꯕ ꯗꯔꯀꯥꯔ ꯂꯩꯌꯦꯕ꯫ ꯃꯁꯤ ꯑꯇꯩꯒꯤ ꯅꯠꯇꯦꯕ꯫ ꯑꯩꯈꯣꯏꯒꯤ ꯃꯩꯇꯩꯒꯤ ꯑꯟꯗꯔꯒ꯭ꯔꯥꯎꯟꯁꯤꯡ ꯅꯝꯊꯅꯅꯕ ꯄꯣꯂꯤꯁꯤ ꯑꯃꯅꯦꯕ꯫ ꯑꯩꯈꯣꯏꯒꯤ ꯅꯥꯒꯥꯒꯤ ꯑꯟꯗꯔꯒ꯭ꯔꯥꯎꯟꯁꯤꯡꯁꯤ ꯅꯝꯊꯅꯕ ꯄꯣꯂꯤꯁꯤ ꯑꯃꯅꯦꯕ꯫ ꯀꯅꯥ ꯁꯤꯖꯤꯟꯅꯔꯒ? ꯀꯨꯀꯤꯁꯤꯡꯁꯤ ꯁꯤꯖꯤꯟꯅꯔꯒ꯫ ꯀꯔꯤꯃꯠꯇ ꯀꯥꯞꯅꯗꯅ, ꯀꯔꯤꯃꯠꯇ ꯈꯨꯠꯂꯥꯏ ꯊꯥꯅꯗꯅ ꯁꯨ ꯇꯧꯕꯁꯤꯕꯨ ꯀꯔꯝꯕ ꯁꯨꯒꯤ ꯀꯩꯅꯣꯗ ꯌꯥꯎꯒꯦꯅꯦ, ꯔꯨꯜꯗ ꯌꯥꯎꯒꯦꯅꯦ? ꯈꯨꯠꯂꯥꯏ ꯑꯃꯠꯇ ꯊꯥꯅꯗꯅ, ꯑꯗꯨꯁꯨ ꯒꯚꯔꯟꯃꯦꯟꯠ ꯑꯣꯐ ꯏꯟꯗꯤꯌꯥꯒ ꯅꯠꯇꯕ, ꯏꯍꯥꯟ ꯍꯥꯟꯕ ꯁꯨ ꯇꯧꯔꯝꯃꯤꯁꯤ ꯑꯁꯥꯝ ꯔꯥꯏꯐꯜꯒ ꯑꯣꯟꯂꯤ ꯀꯩꯅꯣꯒꯅꯦꯕ, ꯑꯣꯖꯥ ꯙꯅꯕꯤꯔ ꯀꯣ, ꯑꯣꯟꯂꯤ ꯑꯁꯥꯝ ꯔꯥꯏꯐꯜꯒ ꯀꯨꯀꯤ ꯂꯥꯜꯍꯧꯕꯁꯤꯡꯒ ꯁꯨ ꯇꯧꯅꯔꯝꯃꯤꯁꯤ꯫ ꯒꯚꯔꯟꯃꯦꯟꯠ ꯌꯥꯎꯗꯦ 2005ꯇ꯫ ꯒꯚꯔꯟꯃꯦꯟꯠ ꯌꯥꯎꯔꯒ ꯇꯧꯈꯤꯕꯗꯤ 2008ꯇꯅꯦ ꯀꯣ꯫ ꯀꯔꯤꯒꯤꯅꯣ ꯁꯤ? ꯀꯔꯤꯒꯤꯅꯣ ꯃꯁꯤ ꯇꯧꯈ꯭ꯔꯤꯁꯦ ꯍꯥꯏꯁꯦ? ꯑꯗꯨꯗꯒꯤꯅꯦꯕ ꯃꯈꯣꯏꯅ ꯀꯔꯤꯅꯣ ꯃꯈꯣꯏꯒꯤ ꯂꯥꯟ ꯄ꯭ꯂꯥꯟꯁꯦ, ꯂꯥꯟ ꯄ꯭ꯂꯥꯟ ꯑꯩ ꯃꯃꯥꯡꯗꯁꯨ ꯄꯟꯖꯈ꯭ꯔꯦ, ꯑꯗꯨ ꯃꯇꯦꯡ ꯄꯟꯅꯤꯡꯉꯦꯕ ꯑꯩꯅ꯫ ꯃꯈꯣꯏꯒꯤ ꯂꯥꯟ ꯄ꯭ꯂꯥꯟꯁꯦ ꯀꯨꯀꯤꯁꯤꯡꯅ ꯃꯩꯇꯩꯒꯤ ꯑꯟꯗꯔꯒ꯭ꯔꯥꯎꯟ, ꯄꯥꯋꯔꯐꯨꯜ ꯑꯣꯏꯔꯕ ꯑꯟꯗꯔꯒ꯭ꯔꯥꯎꯟꯁꯤꯡꯁꯤ ꯇꯝꯄꯥꯛꯁꯤꯗ ꯂꯩꯔꯒꯗꯤ ꯂꯥꯟꯁꯤ ꯇꯧ ꯉꯝꯃꯣꯏ, ꯃꯣꯏ ꯈꯪꯉꯦꯕ꯫ ꯃꯩꯇꯩꯒꯤ ꯅꯍꯥꯔꯣꯟꯁꯤ ꯀꯔꯝꯍꯥꯏꯅ ꯏꯟꯊꯣꯛꯀꯗꯒꯦ? ꯑꯩꯈꯣꯏ ꯁꯨ ꯇꯧꯕ ꯇꯥꯏ, ꯑꯣꯄꯟꯗ ꯂꯩꯕ ꯇꯥꯏ꯫ ꯑꯥꯔꯃꯤꯗ ꯃꯩꯇꯩꯒꯤ ꯅꯍꯥꯔꯣꯟꯁꯤꯡꯁꯤꯒꯤ ꯂꯩꯐꯝ ꯄꯨꯝꯅꯃꯛꯁꯦ ꯑꯥꯔꯃꯤꯗ ꯇꯥꯛꯊꯣꯛꯑꯒ ꯃꯈꯣꯏꯁꯤ ꯇꯥꯛꯊꯣꯛꯄꯅꯤ꯫ ꯇꯥꯛꯊꯣꯛꯄ ꯂꯣꯏꯈ꯭ꯔꯦ꯫ ꯃꯈꯣꯏ ꯂꯥꯟ ꯃꯥꯏ ꯄꯥꯛꯑꯅꯦꯅ ꯎꯔꯦꯕ꯫ ꯃꯈꯣꯏ ꯏꯝꯐꯥꯜ ꯂꯧꯁꯤꯟꯕ ꯂꯣꯏꯔꯦ꯫ ꯏꯝꯐꯥꯜ ꯑꯦꯔꯤꯌꯥ ꯑꯌꯥꯝꯕ ꯑꯩꯅ ꯅꯍꯥꯟ ꯄꯟꯖꯈꯤꯕꯗꯣ, ꯏꯝꯐꯥꯜꯒꯤ ꯃꯩꯔꯣꯟ ꯐꯖꯕꯁꯤ ꯀꯗꯥꯏꯗꯅꯣ? ꯏꯝꯐꯥꯜꯒꯤ ꯃꯩꯔꯣꯟ ꯐꯖꯕꯁꯤ ꯀꯩꯁꯥꯝꯄꯥꯠ ꯊꯣꯡ ꯂꯥꯟꯁꯤꯜꯂꯛꯄꯗꯒꯤꯅ ꯑꯁ꯭ꯋꯥꯏꯒꯤ ꯂꯩꯔꯤꯕ, ꯑꯗꯒꯤ ꯑꯁꯤ ꯈꯨꯃꯟ ꯂꯝꯄꯥꯛ ꯐꯥꯎꯗ ꯂꯩꯔꯤꯕ ꯑꯁ꯭ꯋꯥꯏꯒꯤ ꯐꯖꯕꯁꯤ ꯅꯠꯇ꯭ꯔꯣ ꯏꯝꯐꯥꯜ ꯃꯌꯣꯟ ꯍꯥꯏꯁꯦ? ꯏꯝꯐꯥꯜ ꯃꯌꯣꯟꯗ ꯃꯩꯇꯩ ꯀꯥꯏ ꯂꯩꯒꯦ? ꯃꯩꯇꯩ ꯂꯩꯔꯤꯁꯤ ꯀꯩꯁꯥꯝꯄꯥꯠ ꯃꯈꯥ, ꯁꯤꯡꯖꯃꯩ ꯃꯈꯥ, ꯑꯁꯣꯝꯗ ꯍꯥꯏꯔꯒꯅ ꯈꯨꯔꯥꯏ ꯃꯈꯥ, ꯑꯁꯣꯝꯗ ꯍꯥꯏꯔꯒꯅ ꯃꯟꯇ꯭ꯔꯤ ꯄꯨꯈ꯭ꯔꯤ ꯃꯈꯥ꯫ ꯃꯌꯣꯟ ꯑꯣꯏꯕ ꯐꯖꯕ ꯏꯝꯐꯥꯜꯒꯤ ꯑꯣꯏꯔꯤꯕ ꯄꯣꯠꯁꯤꯗ ꯃꯩꯇꯩ ꯀꯥꯏ ꯂꯩꯒꯦꯕ? ꯃꯁꯤ ꯃꯈꯣꯏꯒꯤ ꯄ꯭ꯂꯥꯟꯅꯦꯕ꯫ ꯃꯗꯤ ꯇꯞꯅ ꯇꯞꯅ ꯏꯟꯊꯣꯛꯄ꯫ ꯑꯗꯨꯒ ꯀꯩꯗꯧꯒꯗꯕ? ꯕꯣꯝ, ꯈꯨꯠꯁꯨ ꯈꯨꯠꯂꯥꯏ ꯄꯨꯝꯅꯃꯛꯁꯤ ꯄꯩꯒꯗꯕ꯫ ꯃꯗꯨꯗ ꯄꯩꯔꯤꯕꯗꯨꯅ ꯏꯝꯐꯥꯜ ꯃꯅꯨꯡꯗ ꯔꯥꯎꯟꯁꯤꯗ ꯀꯥꯞꯊꯣꯔꯛꯀꯗꯧꯕ꯫ Then ꯆꯤꯡꯒ ꯇꯥꯏꯅꯕ, ꯇꯝꯄꯥꯛꯀ ꯇꯥꯏꯅꯕ ꯆꯤꯡ ꯃꯥꯏꯁꯤꯡꯁꯤꯗꯒꯤ ꯃꯈꯣꯏ ꯀꯨꯝꯊꯔꯛꯄ ꯍꯧꯈ꯭ꯔꯦꯕ꯫ ꯆꯍꯤ 5, 4-5 ꯃꯃꯥꯡꯗꯩ ꯃꯣꯏ ꯀꯨꯝꯊꯔꯛꯄ ꯍꯧꯈ꯭ꯔꯦ꯫ ꯂꯣꯏꯅ ꯎꯔꯝꯒꯅꯤ꯫ ꯑꯩ ꯃꯃꯥꯡꯗꯁꯨ ꯉꯥꯡꯕꯗ ꯌꯥꯎꯕꯅꯤ꯫ ꯆꯨꯔꯥꯆꯥꯟꯄꯨꯔꯗꯒꯤꯅ ꯏꯝꯐꯥꯜ ꯐꯥꯎꯒꯤ ꯆꯤꯡꯃꯥꯏꯁꯦ ꯀꯨꯀꯤꯒꯤ ꯌꯨꯝ ꯑꯃꯐꯥꯎ ꯎꯔꯝꯗꯦ ꯆꯍꯤ 5 ꯃꯃꯥꯡꯗ꯫ ꯉꯁꯤꯗꯤ ꯈꯨꯟꯄꯥꯛ ꯈꯨꯟꯄꯥꯛ ꯎꯔꯦ꯫ ꯅꯤꯡꯊꯧꯈꯣꯡ ꯃꯅꯤꯡꯗ ꯇꯥꯁꯤꯟ, ꯕꯤꯁꯅꯨꯄꯨꯔ ꯃꯅꯤꯡꯗ, ꯑꯣꯏꯅꯥꯝ ꯃꯅꯤꯡꯗ, ꯅꯝꯕꯣꯜ ꯃꯅꯤꯡꯗ꯫ ꯀꯔꯤꯒꯤꯅꯣ? ꯃꯈꯣꯏꯒꯤ ꯋꯥꯔ ꯄ꯭ꯂꯥꯟ ꯍꯧꯒꯗꯧꯔꯦꯕ꯫ 2026 ꯇꯨ 30ꯁꯤ ꯃꯈꯣꯏꯒꯤ ꯄ꯭ꯂꯥꯟ ꯇꯧꯔꯝꯃꯦ ꯍꯥꯏꯕꯒꯤ ꯑꯩꯈꯣꯏ ꯍꯥꯏꯐꯦꯠ ꯑꯁꯨꯝ ꯇꯥꯏꯌꯦꯕ꯫ ꯃꯇꯝꯁꯤꯗ ꯃꯩꯇꯩ ꯂꯣꯏꯁꯤꯟꯕ ꯍꯥꯏꯁꯦ꯫ ꯑꯗꯨ ꯀꯨꯝꯊꯔꯛꯑꯒ ꯃꯈꯣꯏꯅ ꯑꯗꯨꯗꯒꯤ ꯈꯨꯠꯁꯨ ꯈꯨꯠꯂꯥꯏ ꯄꯨꯝꯅꯃꯛꯁꯤ ꯄꯩꯁꯤꯟꯗꯣꯏꯅꯤ꯫ ꯂꯝ ꯂꯝꯒꯤ ꯅꯤꯡꯊꯧꯈꯣꯡ ꯃꯅꯤꯡꯗ ꯅꯤꯡꯊꯧꯈꯣꯡ ꯃꯤ ꯂꯣꯏꯕ ꯌꯥꯕ, ꯃꯣꯏꯔꯥꯡ ꯃꯅꯤꯡꯗ ꯃꯣꯏꯔꯥꯡ ꯃꯤ ꯂꯣꯏꯕ ꯌꯥꯕ, ꯅꯝꯕꯣꯜ ꯃꯅꯤꯡꯗ ꯅꯝꯕꯣꯜ ꯃꯤ ꯂꯣꯏꯕ ꯌꯥꯕ ꯈꯨꯠꯁꯨ ꯈꯨꯠꯂꯥꯏꯁꯤ ꯄꯩꯁꯤꯜꯂꯒ, ꯈꯨꯠꯁꯨ ꯈꯨꯠꯂꯥꯏ ꯃꯄꯨꯡ ꯐꯥꯅ ꯄꯥꯏꯕ ꯃꯤ 50ꯈꯛ 100ꯈꯛ ꯅꯨꯃꯤꯗꯥꯡꯗ ꯀꯨꯝꯃꯛꯄꯗꯕꯨ ꯈꯨꯟꯗꯣ ꯁꯨꯝ ꯂꯣꯏꯔꯣꯏꯗ꯭ꯔꯣ? ꯅꯍꯥꯟꯈꯛ ꯅꯤꯡꯊꯧꯈꯣꯡ ꯃꯅꯤꯡꯗ ꯑꯁ ꯀꯨꯀꯤ ꯀꯨꯝꯃꯦ, ꯃꯣꯏ ꯆꯦꯟꯊꯔꯛꯑꯦꯗ ꯇꯥꯕꯗ, ꯁꯤꯚꯤꯂꯤꯌꯟ ꯑꯩꯈꯣꯏꯒꯤ ꯃꯤꯆꯝ ꯃꯌꯥꯝꯗꯨ ꯆꯦꯜꯂꯒ ꯍꯤ ꯇꯣꯡꯅꯕ ꯍꯣꯠꯅꯕꯗ ꯍꯤ ꯏꯔꯥꯛꯅꯕ ꯌꯥꯎꯋꯦꯕ ꯃꯤ꯫ ꯑꯗꯨꯗꯤ ꯅꯣꯡꯃꯩ ꯀꯥꯞꯁꯤꯜꯂꯒ ꯆꯦꯟꯊꯔꯛꯄ ꯃꯇꯝꯗ ꯑꯍꯤꯡ ꯑꯃꯗ ꯁꯨꯝ ꯂꯣꯏꯅꯦꯕ꯫ ꯑꯁꯤꯒꯤ ꯄ꯭ꯂꯥꯟꯁꯤ ꯃꯣꯏ ꯇꯧꯔꯝꯃꯦꯕ꯫ ꯃꯗꯨꯒꯤꯗꯃꯛꯇꯅꯦꯕ ꯃꯩꯇꯩ ꯂꯥꯟꯊꯣꯛꯄ ꯏꯟꯊꯣꯛꯏꯁꯤ ꯀꯣ꯫ ꯃꯁꯤ ꯃꯅꯤꯄꯨꯔ ꯒꯚꯔꯟꯃꯦꯟꯠꯅ ꯈꯪꯉꯣꯕ꯫ ꯑꯩꯈꯣꯏ ꯄ꯭ꯔꯖꯥꯁꯤꯡꯅ ꯃꯁꯤ ꯈꯪꯕ ꯗꯔꯀꯥꯔ ꯂꯩꯌꯦꯕ꯫ ꯑꯩꯅ ꯄꯤꯅꯤꯡꯉꯤꯕ ꯃꯦꯁꯦꯖꯁꯦ ꯀꯣ꯫ ꯑꯗꯨ ꯃꯈꯣꯏꯅ ꯁꯤꯒꯤ ꯄ꯭ꯂꯥꯟꯁꯤ ꯇꯧꯔꯝꯃꯦ꯫ ꯍꯧꯖꯤꯛ ꯑꯩꯅ ꯉꯥꯡꯅꯤꯡꯉꯤꯕꯗꯤ ꯑꯇꯩ ꯅꯠꯇꯦꯕ, ꯍꯧꯖꯤꯛꯀꯤ ꯄꯣꯏꯟꯠꯗꯨ ꯂꯥꯛꯆꯒꯦꯕ꯫ ꯀꯔꯤ ꯈꯜꯂꯤꯒꯦ ꯀꯥꯏꯁꯤꯗꯤ ꯈꯨꯝꯅꯤꯡꯗ꯭ꯔꯦ ꯍꯥꯏꯁꯤꯅꯤ꯫ ꯑꯩꯅ ꯂꯥꯛꯅꯤꯡꯉꯤꯕ ꯄꯣꯏꯟꯠꯁꯦ, ꯑꯩꯈꯣꯏꯒꯤ ꯅꯍꯥꯔꯣꯟꯁꯤꯡꯁꯦ ꯑꯩꯈꯣꯏꯁꯨ ꯃꯄꯥꯡꯒꯜ ꯀꯜꯍꯟꯕ ꯗꯔꯀꯥꯔ ꯂꯩꯌꯦꯕ ꯍꯧꯖꯤꯛ꯫ ꯃꯔꯝꯗꯤ ꯁꯔꯀꯥꯔ ꯈꯛꯇꯅ ꯂꯥꯟꯁꯤ ꯊꯦꯡꯅ ꯉꯝꯃꯣꯏꯕ꯫ ꯃꯁꯤ ꯑꯩ ꯑꯣꯄꯟꯂꯤ ꯁꯨꯝ ꯑꯩ ꯍꯥꯏꯖꯔꯤꯁꯤꯅꯤ꯫ ꯑꯩꯈꯣꯏꯒꯤ ꯒꯚꯔꯟꯃꯦꯟꯠꯅ, not only Manipur government, centre ꯒꯚꯔꯟꯃꯦꯟꯠꯅ ꯃꯩꯇꯩꯒꯤ ꯂꯥꯜꯍꯧꯕꯁꯤꯡꯁꯦ ꯁꯧꯒꯠꯄꯤꯒꯗꯕꯅꯦ ꯁꯤꯅ ꯑꯩꯗꯤ꯫ ꯍꯧꯖꯤꯛꯀꯤ ꯃꯇꯝ ꯐꯣꯡꯅ ꯁꯄꯣꯔꯠ ꯇꯧꯕꯤꯒꯗꯕꯅꯦ ꯍꯥꯏꯕ ꯋꯥꯐꯝ ꯑꯩ ꯊꯝꯅꯤꯡꯉꯦꯕ꯫ ꯀꯔꯤꯒꯤꯅꯣ ꯍꯥꯏꯌꯨꯔꯥ? ꯑꯦꯟꯇꯤ ꯅꯦꯁꯅꯦꯜ ꯑꯣꯏꯕ ꯄꯣꯠꯅꯦꯕ ꯀꯨꯀꯤꯁꯤꯡꯅ ꯆꯠꯊꯔꯛꯏꯁꯤ, ꯇꯦꯔꯣꯔꯤꯁ ꯑꯦꯇꯦꯛꯅꯦꯕ꯫ ꯑꯦꯟꯇꯤ ꯏꯟꯗꯤꯌꯟ, ꯑꯦꯟꯇꯤ ꯅꯦꯁꯅꯦꯜ ꯑꯣꯏꯕ ꯄꯣꯠ ꯅꯠꯇ꯭ꯔꯣ ꯃꯣꯏ ꯆꯠꯊꯔꯛꯏꯁꯦ? ꯑꯗꯨ ꯑꯣꯏꯔꯒꯗꯤ ꯃꯩꯇꯩꯅ ꯇꯧꯔꯤꯁꯤ ꯀꯅꯥꯅꯣ? ꯃꯩꯇꯩꯅ ꯇꯧꯔꯤꯁꯤ ꯏꯟꯗꯤꯌꯟ ꯑꯥꯔꯃꯤꯗ ꯀꯥꯞꯄ꯭ꯔꯅꯦ? ꯃꯅꯤꯄꯨꯔꯒꯤ ꯁꯤꯐꯥꯏꯁꯤꯡꯗ ꯀꯥꯞꯄ꯭ꯔꯅꯦ? ꯃꯁꯥꯒꯤ ꯃꯔꯝꯗꯝꯁꯤ ꯀꯟꯖꯅꯕ ꯏꯟꯗꯤꯌꯥꯒꯤꯗꯃꯛꯇ ꯅꯠꯇ꯭ꯔꯣ ꯃꯩꯇꯩꯒꯤ ꯂꯥꯜꯍꯧꯕꯁꯤꯡꯅ ꯍꯧꯖꯤꯛ ꯊꯦꯡꯅꯔꯤꯁꯦ? ꯑꯩꯅ ꯑꯩꯒꯤ ꯀꯩꯅꯣꯗ ꯊꯝꯖꯅꯤꯡꯉꯤꯁꯦ, ꯏꯟꯗꯤꯌꯥꯒꯤꯗꯃꯛꯇ ꯃꯤꯆꯝ ꯁꯣꯛꯂꯕ ꯑꯦꯟꯇꯤ ꯅꯦꯁꯟ ꯑꯣꯏꯕꯁꯤꯡꯁꯤꯒꯤ, ꯑꯦꯟꯇꯤ ꯏꯟꯗꯤꯌꯟ ꯑꯣꯏꯕꯁꯤꯡꯁꯤꯒꯤ ꯃꯊꯛꯇ ꯅꯠꯇ꯭ꯔꯣ ꯃꯩꯇꯩꯅ ꯂꯥꯟ ꯇꯧꯔꯤꯁꯦ? ꯑꯗꯨ ꯑꯣꯏꯔꯒꯗꯤ ꯑꯩꯒꯤ ꯋꯥꯈꯜꯗꯗꯤ ꯒꯚꯔꯟꯃꯦꯟꯠ ꯑꯣꯐ ꯏꯟꯗꯤꯌꯥꯅ ꯑꯃꯗꯤ ꯒꯚꯔꯟꯃꯦꯟꯠ ꯑꯣꯐ ꯃꯅꯤꯄꯨꯔꯅ ꯃꯩꯇꯩ ꯂꯥꯜꯍꯧꯕꯁꯤꯡꯁꯦ ꯃꯈꯣꯏꯒꯤ ꯁꯦꯐꯇꯤ ꯑꯣꯏꯅꯅꯕꯒꯤ ꯄꯣꯠ ꯑꯃ ꯇꯧꯍꯟꯅꯤꯡꯉꯦꯕ ꯑꯩ꯫ ꯍꯧꯖꯤꯛ ꯌꯥꯝꯅ ꯂꯨꯕ ꯄꯣꯠ ꯑꯃ ꯂꯩꯌꯦꯕ, ꯃꯤꯔꯥꯖ꯫ ꯌꯥꯝꯅ ꯂꯨꯕ ꯄꯣꯠ ꯑꯃꯈꯛ ꯑꯩꯈꯣꯏ ꯑꯁꯤꯒꯤ ꯃꯇꯥꯡꯗ ꯑꯩꯅ ꯍꯦꯛ ꯍꯦꯛ ꯑꯩꯈꯣꯏꯒꯤ CMꯁꯦ ꯑꯩꯅ ꯍꯦꯛ ꯍꯦꯛ ꯊꯥꯒꯠꯄ ꯃꯇꯥꯡ ꯃꯃꯥꯡꯗ ꯑꯩꯅ ꯎꯕꯤꯔꯝꯒꯅꯦꯕ꯫ CM ꯈꯛꯇ ꯅꯠꯇꯦ, ꯑꯩ ꯄꯣꯂꯤꯇꯤꯀꯦꯂꯥꯏꯁ ꯇꯧꯗꯦ꯫ ꯑꯩꯅ ꯀꯣꯡꯒ꯭ꯔꯦꯁꯀꯤ ꯀꯩꯅꯣꯁꯨ ꯊꯥꯒꯠꯂꯤ, ꯑꯣꯖꯥ ꯕꯤꯃꯣꯜꯕꯨꯁꯨ ꯌꯥꯝ ꯀꯟꯅ ꯊꯥꯒꯠꯈꯤ ꯑꯩꯅ꯫ ꯃꯔꯝꯗꯤ ꯑꯐꯕ, ꯃꯥꯗꯧꯅ ꯃꯇꯤꯡ ꯊꯣꯛꯅ ꯑꯩꯈꯣꯏꯒꯤ ꯄꯥꯔꯂꯤꯌꯥꯃꯦꯟꯠꯀꯤ ꯐ꯭ꯂꯣꯔꯗꯒ ꯊꯝꯕ ꯉꯝꯕ, ꯍꯟꯗꯛ ꯃꯤꯅꯤꯠ 7ꯈꯛ ꯉꯥꯡꯕ ꯃꯇꯝꯗ ꯊꯝꯈꯤꯕꯗꯣ, ꯒꯨꯗ꯫ ꯃꯥ ꯏꯟꯗꯤꯌꯟ ꯁꯤꯇꯤꯖꯟ, ꯑꯩ ꯔꯦꯁꯄꯦꯛ ꯇꯧꯋꯦꯅ ꯑꯩ ꯇꯧꯋꯦꯕ꯫ ꯑꯩꯈꯣꯏꯒꯤ ꯑꯣꯅꯔꯦꯕꯜ CMꯁꯦ ꯑꯩꯅ ꯍꯦꯛ ꯍꯦꯛ ꯊꯥꯒꯠꯄꯁꯦ ꯑꯇꯩ ꯅꯠꯇꯦꯕ, ꯃꯩꯇꯩ ꯃꯆꯥ ꯑꯝꯇ ꯍꯤꯡꯉꯝꯃꯣꯏꯕ꯫ ꯀꯔꯤꯒꯨꯝꯕ ꯑꯩꯈꯣꯏꯒꯤ CMꯁꯤꯅ ꯃꯇꯝ ꯆꯥꯅ ꯀꯨꯀꯤꯁꯤꯡꯅ ꯇꯧꯔꯤꯕ ꯑꯃꯣꯠꯄꯁꯤꯡꯁꯤ ꯀꯔꯤꯒꯨꯝꯕ ꯐꯣꯡꯗꯣꯛꯂꯝꯗ꯭ꯔꯕ, ꯃꯤꯔꯥꯖ, ꯌꯥꯝ ꯁꯥꯊꯤꯅꯤ꯫ ꯀꯣꯟꯁꯤꯀ꯭ꯋꯦꯟꯁ ꯃꯗꯨꯗ ꯂꯥꯛꯀꯗꯧꯕ ꯄꯣꯠꯇꯣ ꯌꯥꯝ ꯁꯥꯊꯤꯅꯦꯕ꯫ ꯃꯥꯅ ꯄꯣꯄꯤ ꯄ꯭ꯂꯥꯟꯇꯦꯁꯟ ꯄꯨꯝꯅꯃꯛ ꯇꯛꯈꯥꯏꯔꯛꯄ, ꯋꯥꯔ ꯑꯣꯟ ꯗ꯭ꯔꯒ ꯍꯥꯏꯅ ꯇꯧꯔ ꯇꯛꯈꯥꯏꯔꯛꯄ, ꯖꯪꯒꯜ ꯄꯨꯝꯅꯃꯛꯁꯤ ꯀꯣꯛꯊꯣꯛꯑꯒ ꯃꯈꯣꯏꯅ ꯎ ꯄꯨꯝꯅꯃꯛꯁꯤ ꯌꯥꯟꯊꯠꯂꯒ ꯇꯧꯔꯕ ꯄꯨꯝꯅꯃꯛꯁꯤ ꯊꯤꯡꯒꯠꯂꯛꯄ CMꯅꯀꯣ꯫ ꯑꯁꯤꯒꯨꯝꯕ ꯃꯌꯥꯝꯁꯤꯗꯒꯤ ꯄꯤꯁ ꯔꯦꯂꯤꯅꯦꯅ ꯃꯈꯣꯏꯅ ꯄꯤꯁ ꯔꯦꯂꯤꯅ ꯆꯠꯀꯦꯅ ꯇꯧꯕꯗꯣ, ꯃꯥꯒꯤ ꯄꯦꯟꯗꯕ ꯃꯌꯥꯝ ꯁꯤ ꯃꯩꯇꯩ ꯑꯣꯏꯅ ꯎꯏꯌꯦꯕ, ꯃꯣꯏ CM ꯑꯣꯏꯅ ꯎꯗꯦꯕ, ꯃꯩꯇꯩ ꯑꯣꯏꯅ ꯎꯔꯒ ꯑꯗꯨꯗ ꯇꯧꯔꯛꯈꯤꯕ ꯂꯥꯟꯅꯦꯕ꯫ ꯑꯗꯨꯅ ꯃꯈꯣꯏꯅ ꯑꯥꯐꯇꯔ 5 ꯑꯣꯔ 10 ꯌꯔꯁꯀꯤ ꯃꯇꯨꯡꯗ ꯃꯩꯇꯩꯒꯤ ꯃꯊꯛꯇ ꯑꯍꯤꯡ ꯑꯃꯅꯤꯗ ꯃꯩꯇꯩ ꯂꯣꯏꯁꯤꯟꯕ ꯍꯥꯏꯕ ꯄ꯭ꯂꯥꯟꯁꯦ, ꯃꯁꯤ ꯊꯨꯒꯥꯏꯈꯤꯕꯁꯤꯗꯤ ꯑꯩꯈꯣꯏꯒꯤ CMꯅꯅꯦꯅ ꯑꯩ ꯍꯥꯏꯅꯤꯡꯉꯦꯕ꯫ ꯑꯗꯨꯅꯅꯦꯕ ꯑꯩꯅ ꯍꯦꯛ ꯍꯦꯛ ꯊꯥꯒꯠꯄꯁꯦ꯫ ꯑꯩ ꯄꯥꯔꯁꯣꯅꯦꯜꯂꯤ ꯃꯉꯣꯟꯗ ꯑꯩꯒꯤ ꯀꯩꯁꯨ ꯈꯨꯗꯣꯡꯆꯥꯕ ꯂꯩꯇꯦ꯫ ꯑꯁꯦꯡꯕ ꯄꯣꯠ ꯑꯃ ꯂꯥꯛꯄꯒꯤ ꯋꯥꯅꯦ꯫ ꯑꯗꯨꯅ ꯄꯥꯔꯇꯤꯒꯤ ꯋꯥꯁꯨ ꯅꯠꯇꯦ꯫ ꯑꯗꯨꯒ ꯑꯩꯅ ꯀꯩꯅꯣꯗꯁꯨ ꯑꯩꯈꯣꯏꯒꯤ ꯀꯔꯤ ꯍꯥꯏꯇꯥꯔꯦ, ꯄꯥꯔꯇꯤꯒꯤ ꯌꯦꯡꯉꯨꯔꯒꯗꯤ ꯑꯩꯅ ꯀꯩꯗꯧꯕꯩ ꯑꯣꯖꯥ ꯕꯤꯃꯣꯜ ꯊꯥꯒꯠꯇꯣꯏꯅꯣ? ꯑꯐꯕ ꯃꯤꯗꯣ ꯑꯩꯈꯣꯏ ꯊꯥꯒꯠꯁꯦ ꯍꯥꯏꯕꯅꯤꯗ꯫ ꯅꯥꯎ ꯇꯥꯏꯝ ꯏꯁ, ꯑꯩꯈꯣꯏꯒꯤꯅ, ꯑꯩꯈꯣꯏ ꯑꯁꯤꯒꯤ ꯑꯣꯚꯔꯀꯝ ꯇꯧꯁꯦ ꯍꯥꯏꯔꯒꯗꯤ ꯃꯇꯝꯁꯦ ꯀꯩꯗꯧꯕ ꯇꯥꯏ? ꯑꯩꯈꯣꯏ ꯇꯣꯛꯄꯤꯔꯣ, ꯅꯈꯣꯏ ꯄꯣꯂꯤꯇꯤꯀꯦꯜ ꯒꯦꯝ ꯇꯣꯛꯄꯤꯔꯣꯕ꯫ ꯀꯣꯡꯒ꯭ꯔꯦꯁ ꯑꯗꯒꯤ BJP ꯑꯗꯨ ꯀꯥꯗꯣ ꯑꯩꯈꯣꯏ ꯏꯅꯥꯁꯤꯗ ꯍꯥꯞꯅꯤꯡꯗ꯭ꯔꯦꯕꯅꯤ꯫ ꯇꯣꯛꯄꯤꯔꯣ, ꯄꯨꯝꯅꯃꯛ ꯇꯣꯛꯄꯤꯔꯣ, ꯄꯨꯟꯁꯤꯟꯕꯤꯔꯣ꯫ ꯃꯤꯌꯥꯝ ꯀꯜꯂꯣ꯫ ꯃꯤꯌꯥꯝ ꯀꯜꯂꯣ, ꯃꯤꯌꯥꯝꯒꯤ ꯂꯥꯏꯐꯁꯤ ꯀꯜꯂꯣ, ꯄꯨꯟꯁꯤꯟꯕꯤꯔꯣ꯫ ꯂꯥꯟꯁꯤ ꯂꯣꯏꯔꯀꯥꯟꯗ ꯅꯪꯒꯤ ꯄꯥꯔꯇꯤꯗ ꯑꯃꯨꯛ ꯍꯟꯒꯦꯁꯨ ꯍꯜꯂꯣꯕ꯫ ꯑꯗꯒꯤ ꯒꯚꯔꯟꯃꯦꯟꯠꯁꯤꯗꯁꯨ ꯑꯩꯅ ꯍꯥꯏꯅꯤꯡꯕꯁꯦ, ꯁꯔꯀꯥꯔꯁꯤ ꯇꯣꯛꯄꯤꯔꯣ, CM ꯑꯣꯏꯕ ꯇꯣꯛꯄꯤꯔꯣ ꯍꯥꯏꯕꯁꯦ ꯑꯩꯈꯣꯏ ꯍꯥꯏꯅꯤꯡꯗꯦꯕ꯫ ꯑꯣꯏꯕꯤꯌꯨ, ꯁꯔꯀꯥꯔꯁꯤꯃ ꯂꯩꯕꯗ ꯑꯩꯈꯣꯏꯒꯤ ꯑꯗꯨꯛꯀꯤ ꯃꯇꯤꯛ ꯀꯥꯟꯅꯕ ꯂꯩꯌꯦꯕ꯫ ꯃꯔꯝꯗꯤ ꯃꯤꯔꯥꯖ, ꯑꯁꯤꯗ ꯑꯩꯅ ꯄꯟꯅꯤꯡꯕ ꯄꯣꯏꯟꯠ ꯑꯃꯈꯛ, ꯁꯔꯀꯥꯔ ꯑꯩꯈꯣꯏꯒꯤ ꯀꯩꯅꯣꯗ ꯀꯥꯁꯃꯤꯔꯗ ꯇꯧꯈꯤꯕꯁꯦ, ꯀꯥꯁꯃꯤꯔꯗ ꯑꯩꯈꯣꯏꯒꯤ ꯀꯩꯅꯣ ꯊꯝꯖꯤꯜꯂꯦꯀꯣ, ꯑꯩꯈꯣꯏꯒꯤ ꯑꯥꯔꯇꯤꯀꯜ 370ꯁꯤ ꯄꯥꯁ ꯇꯧꯅꯅꯕ ꯍꯣꯠꯅꯕꯗ PR ꯊꯝꯖꯤꯜꯂꯦ, ꯒꯚꯔꯟꯃꯦꯟꯠ ꯂꯣꯏꯅ ꯗꯤꯖꯣꯜꯚ ꯇꯧꯊꯣꯛꯑꯦ ꯀꯣ꯫ ꯑꯗꯒꯤ ꯐꯥꯔꯨꯛ ꯑꯕꯗꯨꯜꯂꯥ ꯀꯔꯤ ꯀꯩꯅꯣ ꯃꯣꯏꯒꯤ ꯀꯩꯅꯣ ꯀꯥꯇꯣ ꯑꯩꯈꯣꯏꯒꯤ ꯍꯥꯎꯁ ꯑꯦꯔꯦꯁ ꯇꯧꯔꯒ ꯂꯣꯏꯅ ꯊꯝꯖꯤꯜꯂꯦꯕ꯫ ꯊꯝꯃꯀꯥꯟꯗ ꯀꯅꯥꯃꯠꯇ ꯃꯨꯚꯃꯦꯟꯠ ꯇꯧꯕ ꯉꯝꯗ꯭ꯔꯦ ꯍꯥꯏꯔꯀꯥꯟꯗ ꯑꯥꯔꯇꯤꯀꯜ 370 ꯆꯠꯅꯍꯟꯈꯤꯕꯅꯦꯕ꯫ ꯃꯁꯤꯒꯤ ꯄꯣꯠꯁꯤ ꯃꯅꯤꯄꯨꯔꯗ ꯂꯥꯛꯑꯣꯏ ꯍꯥꯏꯅꯤꯡꯉꯥꯏ ꯂꯩꯕ꯭ꯔꯕ, ꯃꯤꯔꯥꯖ? ꯃꯁꯤꯒꯤ ꯄꯣꯠꯁꯤ ꯀꯔꯤꯒꯨꯝꯕ ꯑꯗꯨꯕꯨ ꯐꯥꯒꯤ ꯐꯧ ꯐꯠꯂꯣꯏꯊꯣꯛꯎ, ꯑꯩꯈꯣꯏꯒꯤ ꯒꯚꯔꯟꯃꯦꯟꯠ ꯑꯃꯗꯤ ꯂꯩꯔꯤꯗꯅ ꯀꯣ꯫ ꯑꯗꯨꯅ ꯒꯚꯔꯟꯃꯦꯟꯠꯁꯤꯅ ꯁꯨꯛ ꯄꯥꯡ ꯄꯥꯡꯗ꯭ꯔꯕ꯭ꯔꯥ ꯑꯩꯈꯣꯏꯒꯤ ꯇꯧꯔꯤꯕ ꯊꯣꯛꯏꯕ ꯂꯥꯟꯁꯤꯗ ꯍꯥꯏꯕꯗꯨꯗꯤ ꯅꯠꯇꯦ꯫ ꯄꯥꯡꯕ ꯌꯥꯕ ꯃꯣꯏꯁꯨ ꯈꯔꯗꯤ ꯄꯥꯡꯉꯤ꯫ ꯄꯦꯟꯗꯕꯗꯤ ꯀꯔꯤꯒꯤꯅꯣꯅ ꯍꯥꯏꯕꯗ ꯇꯧꯍꯟꯅꯤꯡꯕ ꯃꯌꯥꯝ ꯇꯧꯔꯛꯇꯕꯗꯣ꯫ ꯍꯦꯟꯅ ꯑꯩꯈꯣꯏꯅ ꯇꯧꯍꯟꯅꯤꯡꯕ, ꯑꯦꯛꯁꯄꯦꯛ ꯇꯧꯕ ꯄ꯭ꯔꯖꯥꯒꯤ ꯁꯥꯏꯠꯇꯒꯤ ꯃꯁꯤ ꯇꯧꯕꯤꯔꯛꯇꯕꯗꯣ, ꯃꯗꯨꯗ ꯑꯩꯈꯣꯏꯅ ꯄꯦꯟꯗꯕꯩ ꯋꯥꯅꯦꯕ ꯀꯣ꯫ ꯑꯗꯨꯕꯨ ꯒꯚꯔꯟꯃꯦꯟꯠꯁꯤꯃ ꯂꯩꯕꯗꯤ ꯑꯩꯈꯣꯏ ꯐꯔꯤ ꯍꯥꯏꯅ ꯈꯜꯂꯦꯕ꯫ ꯀꯔꯤꯒꯨꯝꯕ ꯒꯚꯔꯟꯃꯦꯟꯠꯁꯤ ꯂꯩꯇ꯭ꯔꯒꯗꯤ ꯖꯝꯃꯨ ꯑꯦꯟ ꯀꯥꯁꯃꯤꯔꯗ ꯂꯗꯥꯈ ꯀꯥꯏꯅ ꯇꯧꯔꯤ, ꯌꯨꯅꯤꯌꯟ ꯇꯦꯔꯤꯇꯣꯔꯤ ꯑꯅꯤ ꯊꯣꯛꯈꯤꯗꯅ ꯇꯧꯔꯤꯕꯁꯤ ꯃꯅꯤꯄꯨꯔꯗ ꯊꯣꯛꯑꯣꯏ ꯍꯥꯏꯅꯤꯡꯉꯥꯏ ꯂꯩꯕ꯭ꯔꯥꯕ? ꯃꯁꯤ ꯑꯩꯈꯣꯏ ꯊꯣꯛꯍꯜꯂꯁꯤꯔꯕ? ꯃꯔꯝꯗꯤ ꯀꯨꯀꯤꯁꯤꯡꯅ ꯄꯥꯝꯃꯤꯕꯁꯨ ꯒꯚꯔꯟꯃꯦꯟꯠꯁꯤ ꯂꯩꯇꯕꯅꯦꯕ꯫ ꯒꯚꯔꯟꯃꯦꯟꯠꯁꯤ ꯂꯩꯇꯕꯅꯦꯕ ꯀꯨꯀꯤꯅ ꯄꯥꯝꯃꯤꯁꯦ꯫ ꯒꯚꯔꯟꯃꯦꯟꯠꯁꯤ ꯂꯩꯇ꯭ꯔꯒꯗꯤ ꯏꯟꯗꯤꯌꯥ ꯒꯚꯔꯟꯃꯦꯟꯠꯒ ꯃꯣꯏꯒ ꯂꯧ ꯇꯨꯅꯔꯒ ꯃꯅꯤꯄꯨꯔ ꯊꯨꯒꯥꯏꯔꯒꯦ ꯍꯥꯏꯕꯅꯦꯕ꯫ ꯃꯁꯤ ꯑꯩꯈꯣꯏ ꯊꯣꯛꯍꯟꯕ ꯌꯥꯕ꯭ꯔꯥ ꯁꯤꯅꯤ꯫ ꯑꯣꯀꯦ, ꯇꯥꯃꯣ꯫ ꯀꯣ? Thank you very much, ꯇꯥꯃꯣ꯫ ꯑꯩ